ꯅꯦꯁꯅꯦꯜ ꯍꯥꯏꯋꯦꯁꯤꯡꯗ ꯃꯤꯇꯩꯁꯤꯡꯕꯨ ꯐ꯭ꯔꯤ ꯃꯨꯚꯃꯦꯟꯠ ꯇꯧꯍꯟꯗꯕꯒꯤ ꯃꯥꯌꯣꯛꯇ ꯍꯥꯏ ꯀꯣꯔꯠꯇ ꯁꯨꯖꯥꯇꯥꯅ ꯋꯥꯀꯠꯂꯛꯂꯦ꯫ ꯃꯦ 3, 2023ꯒꯤ ꯀꯨꯀꯤ ꯂꯝꯍꯦꯟ ꯇꯨꯍꯦꯟꯕꯁꯤꯡꯅ ꯃꯈꯣꯏꯒꯤ ꯇꯦꯔꯣꯔꯤꯁꯠꯁꯤꯡꯒ ꯈꯨꯠꯁꯝꯅꯗꯨꯅ ꯃꯅꯤꯄꯨꯔꯗꯒꯤ ꯁꯦꯄꯔꯦꯠ ꯑꯦꯗꯃꯤꯅꯤꯁꯇ꯭ꯔꯦꯁꯟ ꯂꯧꯒꯅꯤ ꯍꯥꯏꯗꯨꯅ ꯆꯠꯊꯔꯛꯂꯤꯕ ꯇꯝꯊꯤꯔꯕ ꯂꯥꯟ ꯑꯁꯤꯒꯤ ꯈꯨꯗꯣꯡꯆꯥꯕ ꯂꯧꯔꯕꯗꯨꯅ ꯅꯨꯃꯤꯠ ꯑꯗꯨꯗꯒꯤ ꯁ꯭ꯇꯦꯠ ꯑꯁꯤꯒꯤ ꯃꯤꯌꯥꯝꯒꯤ ꯂꯥꯏꯐꯂꯥꯏꯟ ꯑꯣꯏꯔꯤꯕ NH 2 Imphal Dimapur ꯂꯝꯕꯤ ꯑꯃꯁꯨꯡ NH 37 Imphal Jiribam ꯂꯝꯕꯤ ꯌꯥꯎꯅ ꯑꯦꯁꯤꯌꯥꯟ ꯍꯥꯏꯋꯦ 1 ꯏꯝꯐꯥꯜ ꯃꯣꯔꯦ ꯂꯝꯕꯤ ꯄꯔꯤꯡꯗ ꯑꯀꯛꯅꯅ ꯃꯤꯇꯩ ꯐꯨꯔꯨꯞꯀꯤ ꯃꯤꯑꯣꯏꯁꯤꯡꯕꯨ ꯏꯝꯐꯥꯜ ꯚꯦꯂꯤꯗꯒꯤ ꯍꯦꯟꯗꯣꯛꯇꯨꯅ ꯍꯥꯏꯋꯦꯁꯤꯡ ꯑꯁꯤꯗ ꯆꯠꯊꯣꯛ ꯆꯠꯁꯤꯟ ꯇꯧꯕꯗ ꯑꯊꯤꯡꯕ ꯄꯤꯔꯛꯂꯤꯕꯁꯤꯒꯤ ꯃꯥꯌꯣꯛꯇ ꯍꯥꯏ ꯀꯣꯔꯠ ꯑꯣꯐ ꯃꯅꯤꯄꯨꯔꯗ ꯁꯤꯡꯖꯃꯩ ꯃꯊꯛ ꯊꯣꯛꯆꯣꯝ ꯂꯩꯀꯥꯏꯗꯒꯤ ꯊꯣꯛꯆꯣꯝ ꯁꯨꯖꯥꯇꯥ, 45, ꯑꯄꯣꯛꯄ Th ꯅꯣꯡꯌꯥꯏꯅ ꯄꯤꯇꯤꯁꯅꯔ ꯑꯣꯏꯗꯨꯅ ꯋꯥꯀꯠꯂꯛꯈ꯭ꯔꯦ꯫ ꯃꯅꯤꯄꯨꯔꯗ ꯍꯧꯖꯤꯛ ꯃꯥꯌꯣꯛꯅꯔꯤꯕ ꯐꯤꯕꯝ ꯑꯁꯤꯒꯤ ꯃꯥꯌꯣꯛꯇ ꯃꯥꯡꯖꯤꯜ ꯊꯥꯅ ꯆꯣꯡꯊꯣꯔꯛꯈꯤꯕ ꯅꯨꯄꯤ ꯂꯨꯞꯁꯤꯡꯒꯤ ꯃꯅꯨꯡꯗ ꯑꯃ ꯑꯣꯏꯔꯤꯕ ꯏꯃꯥꯒꯤ ꯃꯩꯔꯥꯒꯤ ꯄ꯭ꯔꯁꯤꯗꯦꯟꯠꯁꯨ ꯑꯣꯏꯔꯤꯕꯤ Th ꯁꯨꯖꯥꯇꯥꯅ ꯐꯥꯏꯜ ꯇꯧꯔꯛꯈꯤꯕ ꯋꯥꯀꯠ ꯑꯁꯤꯕꯨ ꯍꯥꯏ ꯀꯣꯔꯠ ꯑꯣꯐ ꯃꯅꯤꯄꯨꯔꯅ Public Interest Litigation, PIL number 27 of 2025 ꯑꯣꯏꯅ ꯂꯧꯈꯠꯈ꯭ꯔꯦ꯫ ꯂꯣꯏꯅꯅ PIL ꯑꯁꯤꯃꯛ ꯉꯁꯤ ꯀꯣꯔꯠ ꯑꯁꯤꯒꯤ ꯆꯤꯐ ꯖꯁꯇꯤꯁ M Sundar ꯑꯃꯁꯨꯡ ꯖꯁꯇꯤꯁ A ꯒꯨꯅꯦꯁꯣꯔꯒꯤ ꯕꯦꯟꯆꯅ ꯂꯧꯈꯠꯈ꯭ꯔꯦ꯫ ꯀꯣꯔꯠꯅ ꯃꯦꯇꯔ ꯑꯁꯤ ꯂꯧꯈꯠꯂꯛꯄꯗ ꯄꯤꯇꯤꯁꯅꯔꯒꯤ ꯃꯥꯏꯀꯩꯗ ꯁꯦꯅꯤꯌꯔ ꯀꯥꯎꯟꯁꯤꯜ ꯈꯥꯏꯗꯦꯝ ꯃꯅꯤꯅ ꯂꯦꯞꯂꯒ ꯃꯍꯥꯛꯄꯨ ꯀꯥꯎꯟꯁꯤꯜ ꯆꯤꯡꯈꯩꯅ ꯃꯇꯦꯡ ꯄꯥꯡꯈꯤ꯫ ꯄꯤꯇꯤꯁꯅꯔꯒꯤ ꯋꯥꯀꯠ ꯑꯁꯤꯒꯤ ꯔꯦꯁꯄꯣꯟꯗꯦꯟꯠꯁꯤꯡꯅ ꯌꯨꯅꯤꯌꯟ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯣꯝ ꯁꯦꯀ꯭ꯔꯦꯇꯔꯤ, ꯃꯤꯅꯤꯁꯇ꯭ꯔꯤ ꯑꯣꯐ ꯗꯤꯐꯦꯟꯁꯀꯤ ꯗꯤꯐꯦꯟꯁ ꯁꯦꯀ꯭ꯔꯦꯇꯔꯤ, ꯂꯩꯃꯈꯣꯡꯗ ꯂꯩꯕ 57 ꯃꯥꯎꯟꯇꯦꯟ ꯗꯤꯚꯤꯖꯟꯒꯤ GOC, ꯃꯟꯇ꯭ꯔꯤꯄꯨꯈ꯭ꯔꯤꯗ ꯂꯩꯕ Inspector General Assam Rifles South, Manipur ꯂꯩꯉꯥꯛꯀꯤ ꯃꯍꯨꯠ ꯁꯤꯟꯕ ꯆꯤꯐ ꯁꯦꯀ꯭ꯔꯦꯇꯔꯤ ꯑꯃꯁꯨꯡ DGPꯅꯤ꯫ ꯄꯤꯇꯤꯁꯅꯔꯒꯤ ꯃꯥꯏꯀꯩꯗꯒꯤ ꯁꯦꯅꯤꯌꯔ ꯀꯥꯎꯟꯁꯤꯜ ꯈꯥꯏꯗꯦꯝ ꯃꯅꯤꯅ ꯆꯤꯐ ꯖꯁꯇꯤꯁꯅ ꯂꯨꯆꯤꯡꯕ ꯕꯦꯟꯆ ꯑꯁꯤꯗ ꯇꯧꯔꯛꯈꯤꯕ ꯁꯕꯃꯤꯁꯟꯁꯤꯡ ꯇꯥꯔꯕ ꯃꯇꯨꯡꯗ ꯀꯣꯔꯠꯅ PIL ꯑꯁꯤꯒꯤ ꯔꯦꯁꯄꯣꯟꯗꯦꯟꯠ ꯇꯔꯨꯛꯇ ꯃꯊꯪ ꯊꯥꯒꯤ 17 ꯐꯥꯎꯕꯒꯤ ꯃꯅꯨꯡꯗ ꯄꯥꯎꯈꯨꯝ ꯄꯤꯔꯛꯀꯗꯕ ꯅꯣꯇꯤꯁꯁꯤꯡ ꯏꯁꯨ ꯇꯧꯈꯤ꯫ ꯄꯤꯇꯤꯁꯅꯔꯅ ꯀꯣꯔꯠꯇ ꯋꯥꯀꯠꯂꯤꯕꯅ ꯃꯦ 3, 2023ꯗꯒꯤ ꯍꯧꯅ ꯅꯦꯁꯅꯦꯜ ꯍꯥꯏꯋꯦꯁꯤꯡꯗ ꯁ꯭ꯇꯦꯠ ꯑꯁꯤꯒꯤ ꯇꯝꯄꯥꯛꯀꯤ ꯃꯐꯝꯁꯤꯡꯗꯒꯤ ꯃꯅꯤꯄꯨꯔꯒꯤ ꯃꯤꯌꯥꯝ, ꯃꯔꯨ ꯑꯣꯏꯅ ꯃꯤꯇꯩ ꯐꯨꯔꯨꯞꯀꯤ ꯃꯤꯑꯣꯏꯁꯤꯡꯕꯨ ꯆꯠꯊꯣꯛ ꯆꯠꯁꯤꯟ ꯇꯧꯕꯗ ꯂꯩꯕꯥꯛꯁꯤꯗ ꯆꯠꯅꯔꯤꯕ ꯂꯣꯁꯤꯡ ꯑꯃꯁꯨꯡ ꯀꯟꯁꯇꯤꯇ꯭ꯌꯨꯁꯟꯒꯤ ꯃꯥꯌꯣꯛꯇ ꯂꯩꯕ ꯊꯧꯑꯣꯡ ꯆꯠꯊꯔꯛꯇꯨꯅ ꯑꯊꯤꯡꯕ ꯄꯤꯔꯦ꯫ ꯑꯗꯨꯒ ꯗꯤ ꯐꯦꯛꯇꯣ ꯕꯣꯔꯗꯔ ꯑꯣꯏꯔꯛꯂꯕ ꯕꯐꯔ ꯖꯣꯟꯅꯆꯤꯡꯕ ꯊꯝꯖꯤꯜꯂꯛꯇꯨꯅ ꯍꯥꯏꯋꯦꯁꯤꯡ ꯑꯁꯤꯗ ꯐ꯭ꯔꯤ ꯃꯨꯚꯃꯦꯟꯠ ꯇꯧꯕ ꯌꯥꯍꯟꯗ꯭ꯔꯦ ꯍꯥꯏꯕꯁꯤꯅꯤ꯫ ꯍꯟꯗꯛꯇ ꯃꯅꯤꯄꯨꯔ ꯑꯃꯁꯨꯡ ꯌꯨꯅꯤꯌꯟ ꯂꯩꯉꯥꯛꯀꯤ ꯃꯤꯍꯨꯠꯁꯤꯡꯅ KNO ꯑꯃꯗꯤ UPFꯀꯤ ꯃꯤꯍꯨꯠꯁꯤꯡꯒ ꯃꯤꯐꯝ ꯄꯥꯡꯊꯣꯛꯂꯕ ꯃꯇꯨꯡꯗꯁꯨ ꯑꯦꯒ꯭ꯔꯤꯃꯦꯟꯠ ꯅꯧꯍꯧꯅꯅ ꯈꯨꯌꯦꯛ ꯄꯤꯅꯗꯨꯅ ꯆꯍꯤ ꯑꯃ ꯁꯥꯡꯗꯣꯛꯍꯜꯂꯛꯈꯤꯕ ꯊꯧꯑꯣꯡ ꯑꯁꯤꯅꯁꯨ ꯍꯥꯏꯋꯦꯁꯤꯡ ꯑꯁꯤꯗ ꯃꯤꯆꯝꯁꯤꯡꯅ ꯆꯠꯊꯣꯛ ꯆꯠꯁꯤꯟ ꯇꯧꯕꯗ ꯑꯄꯟꯕ ꯑꯣꯏꯍꯜꯂꯦ ꯑꯃꯁꯨꯡ ꯃꯤꯌꯥꯝꯒꯤ ꯃꯨꯚꯃꯦꯟꯠꯗ ꯑꯄꯟꯕ ꯄꯤꯔꯦ ꯍꯥꯏꯈꯤ꯫ ꯊꯧꯑꯣꯡ ꯑꯁꯤꯅ ꯃꯔꯝ ꯑꯣꯏꯔꯗꯨꯅ ꯂꯩꯕꯥꯛ ꯑꯁꯤꯒꯤ ꯀꯣꯟꯁꯇꯤꯇ꯭ꯌꯨꯁꯟꯒꯤ ꯑꯥꯔꯇꯤꯀꯜ 14, 19, 21 ꯑꯃꯁꯨꯡ 301ꯅ ꯄꯤꯔꯤꯕ right to equality, free movement, trade, commerce ꯑꯃꯁꯨꯡ ꯂꯥꯏꯚꯂꯤꯍꯨꯗꯁꯤꯡ ꯁ꯭ꯇꯦꯠ ꯑꯁꯤꯒꯤ ꯃꯤꯌꯥꯝꯒꯤ ꯑꯣꯏꯅꯁꯨ ꯆꯠꯅꯍꯟꯕꯤꯗꯨꯅ ꯃꯁꯤꯅ ꯄꯤꯔꯤꯕ ꯍꯛꯁꯤꯡ ꯐꯪꯍꯟꯕꯤꯌꯨ ꯍꯥꯏꯅꯁꯨ ꯋꯥꯀꯠꯂꯛꯈꯤ꯫ ꯃꯅꯤꯄꯨꯔ ꯑꯃꯁꯨꯡ ꯌꯨꯅꯤꯌꯟ ꯂꯩꯉꯥꯛꯇ ꯗꯤꯔꯦꯛꯁꯟ ꯄꯤꯗꯨꯅ ꯃꯤꯆꯝꯁꯤꯡꯅ ꯆꯠꯊꯣꯛ ꯆꯠꯁꯤꯟ ꯇꯧꯕꯗ ꯑꯊꯤꯡꯕ ꯄꯤꯍꯟꯕꯤꯒꯅꯨ ꯑꯃꯁꯨꯡ ꯂꯣꯒꯤ ꯋꯥꯡꯃꯗ ꯂꯩꯔꯛꯂꯤꯕ ꯕꯐꯔ ꯖꯣꯟꯁꯤꯡ ꯂꯧꯊꯣꯛꯄꯤꯌꯨ ꯍꯥꯏꯕ ꯋꯥꯀꯠꯁꯨ ꯊꯥꯡꯒꯠꯂꯛꯈꯤ꯫ ꯊꯕꯛꯁꯤꯡ ꯑꯁꯤ ꯀꯣꯟꯁꯇꯤꯇ꯭ꯌꯨꯁꯟꯒꯤ ꯑꯥꯔꯇꯤꯀꯜ 355 ꯑꯃꯁꯨꯡ ꯅꯦꯁꯅꯦꯜ ꯍꯥꯏꯋꯦꯁ ꯑꯦꯛꯠ 1956ꯀꯤ ꯃꯇꯨꯡ ꯏꯟꯅ ꯆꯠꯊꯒꯗꯕꯅꯤ ꯍꯥꯏꯈꯤ꯫ ꯂꯣꯏꯅꯅ ꯍꯥꯏꯋꯦꯁꯤꯡ ꯑꯁꯤꯗ ꯅ꯭ꯌꯨꯇ꯭ꯔꯦꯜ ꯑꯣꯏꯕ ꯁꯦꯟꯇ꯭ꯔꯦꯜ ꯐꯣꯔꯁꯁꯤꯡ ꯗꯤꯄ꯭ꯂꯣꯏ ꯇꯧꯕꯤꯗꯨꯅ ꯐꯨꯔꯨꯞ ꯄꯨꯝꯅꯃꯛꯀꯤ ꯃꯤꯑꯣꯏꯁꯤꯡ ꯑꯌꯦꯠ ꯑꯄꯟ ꯌꯥꯎꯗꯅ ꯆꯠꯍꯟꯕꯤꯌꯨ꯫ ꯊꯕꯛꯁꯤꯡ ꯑꯁꯤ ꯃꯥꯏ ꯄꯥꯛꯅ ꯄꯥꯡꯊꯣꯛꯅꯕꯒꯤꯗꯃꯛ ꯍꯥꯏ ꯀꯣꯔꯠꯅ ꯌꯦꯡꯁꯤꯟꯕꯤꯕꯒ ꯂꯣꯏꯅꯅ ꯍꯥꯏ ꯄꯥꯋꯔ ꯃꯣꯅꯤꯇꯔꯤꯡ ꯀꯃꯤꯇꯤ ꯑꯃ ꯁꯦꯝꯕꯤꯌꯨ ꯍꯥꯏꯅꯁꯨ ꯀꯣꯔꯠꯇ ꯋꯥꯀꯠꯈꯤ꯫ ꯁꯦꯅꯥꯄꯇꯤꯗ ꯃꯨꯏꯚꯥꯅ ꯋꯥꯀꯥꯏ ꯉꯥꯡꯂꯝꯕ꯭ꯔꯥ? ꯆꯍꯤ 50 ꯍꯦꯟꯕꯒꯤ ꯃꯇꯨꯡꯗ ꯊꯥ ꯑꯁꯤꯒꯤ 22ꯗ NSCN-IMꯒꯤ ꯂꯨꯆꯤꯡꯕ ꯑꯃꯁꯨꯡ ꯑꯦꯇꯣ ꯀꯤꯂꯣꯟꯁꯔ Th ꯃꯨꯏꯚꯥꯅ ꯃꯁꯥꯒꯤ ꯄꯣꯛꯅꯐꯝ ꯂꯝꯗꯝ ꯎꯈ꯭ꯔꯨꯜꯒꯤ ꯁꯣꯝꯗꯥꯜꯗ ꯂꯥꯛꯇꯨꯅ ꯂꯩꯔꯝꯂꯕ ꯃꯇꯨꯡ ꯉꯁꯤ ꯃꯍꯥꯛꯅ ꯍꯦꯕ꯭ꯔꯣꯟꯗ ꯍꯟꯈꯤꯕꯒꯤ ꯂꯝꯕꯤꯗ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯂꯥꯛꯈꯤꯕ ꯌꯥꯎꯅ ꯅꯥꯒꯥ ꯐꯨꯔꯨꯞꯀꯤ ꯃꯤꯑꯣꯏ 30,000 ꯔꯣꯝꯅ ꯍꯔꯥꯎ ꯇꯌꯥꯝꯅ ꯑꯣꯛꯈꯤꯕ ꯊꯧꯔꯝꯗ ꯃꯅꯤꯄꯨꯔꯒꯤ ꯌꯦꯜꯍꯧꯃꯤ ꯑꯣꯏꯃꯤꯟꯅꯔꯛꯂꯤꯕ ꯅꯥꯒꯥ ꯐꯨꯔꯨꯞꯀꯤ ꯃꯍꯥꯛꯅ ꯋꯥꯀꯥꯏ ꯉꯥꯡꯂꯝꯕ꯭ꯔꯥ ꯍꯥꯏꯕꯒꯤ ꯋꯥꯍꯪ ꯍꯪꯅꯔꯛꯂꯤ꯫ ꯉꯁꯤ ꯃꯍꯥꯛꯅ ꯁꯦꯅꯥꯄꯇꯤꯒꯤ ꯊꯧꯔꯝꯗ ꯐꯣꯡꯗꯣꯛꯈꯤꯕꯅꯤ ꯍꯥꯏꯕ ꯃꯍꯥꯛꯀꯤ ꯋꯥꯔꯣꯜ ꯐꯨꯜ ꯁ꯭ꯄꯤꯆꯀꯤ ꯁꯥꯡꯂꯕ ꯋꯥꯔꯣꯜ ꯑꯃ ꯎꯈ꯭ꯔꯨꯜꯗ ꯕꯦꯁ ꯇꯧꯕ ꯃꯦꯗꯤꯌꯥ ꯑꯃꯅ ꯑꯞꯂꯣꯗ ꯇꯧꯔꯛꯈꯤꯕꯗ Th ꯃꯨꯏꯚꯥꯅ ꯐꯣꯡꯗꯣꯛꯂꯝꯃꯤ ꯍꯥꯏꯕ ꯋꯥꯐꯝꯁꯤꯡꯒꯤ ꯃꯅꯨꯡꯗ ꯅꯥꯒꯥ ꯅꯦꯁꯅꯦꯜ ꯂꯤꯒ, NNL ꯑꯁꯤ ꯁꯦꯞꯇꯦꯝꯕꯔ 1946ꯇ ꯑꯣꯔꯒꯅꯥꯏꯖ ꯇꯧꯗꯨꯅ ꯅꯥꯒꯥꯁꯤꯡꯗ ꯕ꯭ꯔꯤꯇꯤꯁꯅ ꯑꯃꯁꯨꯡ ꯄꯣꯁ ꯀꯣꯂꯣꯅꯤꯌꯦꯜ ꯁ꯭ꯇꯦꯠ ꯑꯣꯐ ꯏꯟꯗꯤꯌꯥ ꯑꯃꯁꯨꯡ ꯕꯔꯃꯥ, ꯃ꯭ꯌꯥꯟꯃꯥꯔꯅ ꯏꯝꯄꯣꯖ ꯇꯧꯔꯝꯕ ꯑꯥꯔꯇꯤꯐꯤꯁꯤꯌꯦꯜ ꯁ꯭ꯇꯦꯠ ꯕꯥꯎꯟꯗꯔꯤꯁꯤꯡ ꯂꯧꯊꯣꯛꯅꯕ ꯌꯥꯝꯅ ꯃꯔꯨꯑꯣꯏꯕ ꯊꯧꯗꯥꯡ ꯂꯧꯈꯤ꯫ ꯄꯟꯕ ꯌꯥꯕꯗꯤ, NNLꯒꯤ ꯋꯔꯀꯤꯡ ꯀꯃꯤꯇꯤꯅ ꯍꯛꯊꯦꯡꯅꯅ ꯊꯕꯛ ꯇꯧꯈꯤꯕ ꯊꯧꯄꯨꯕꯁꯤꯡꯒꯤ ꯃꯅꯨꯡꯗ ꯄ꯭ꯔꯁꯤꯗꯦꯟꯠ ꯑꯊꯤꯈꯣ ꯗꯥꯏꯍꯣ, ꯚꯥꯏꯁ ꯄ꯭ꯔꯁꯤꯗꯦꯟꯠ NG ꯊꯥꯏꯁꯣ, ꯁꯦꯀ꯭ꯔꯦꯇꯔꯤ N ꯃꯣꯗꯣꯂꯤ, ꯚꯥꯏꯁ ꯄ꯭ꯔꯁꯤꯗꯦꯟꯠ ꯍꯦꯄꯨꯅꯤ ꯄ꯭ꯔꯖꯤ, ꯇ꯭ꯔꯦꯖꯔꯔ ꯀꯝꯄꯅꯤ ꯀꯥꯁꯤꯄ꯭ꯔꯤ ꯑꯃꯁꯨꯡ ꯑꯦꯁꯤꯁꯇꯦꯟꯠ ꯇ꯭ꯔꯦꯖꯔꯔ ꯈꯣꯂꯤ ꯄꯨꯅꯤꯟ ꯌꯥꯎꯈꯤ ꯍꯥꯏꯅ ꯄꯜꯂꯤ꯫ ꯑꯗꯨꯒ ꯈ꯭ꯋꯥꯏꯗꯒꯤ ꯃꯔꯨ ꯑꯣꯏꯅ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛꯠ 1947ꯒꯤ ꯃꯈꯥꯗ ꯀꯨꯝꯖꯥ 1948ꯇ ꯄꯥꯡꯊꯣꯛꯈꯤꯕ ꯖꯦꯅꯔꯦꯜ ꯏꯂꯦꯛꯁꯟꯗ NNLꯅ ꯕꯣꯏꯀꯣꯠ ꯇꯧꯈꯤ ꯍꯥꯏꯕ ꯋꯥꯐꯝꯁꯨ ꯐꯣꯡꯗꯣꯛꯂꯝꯈꯤ꯫ ꯂꯣꯏꯅꯅ MK ꯄ꯭ꯔꯤꯌꯣꯕ꯭ꯔꯇꯅ ꯆꯤꯐ ꯃꯤꯅꯤꯁꯇꯔ ꯑꯣꯏꯕ ꯃꯇꯝ ꯀꯨꯝꯖꯥ 1948ꯇ ꯅꯣ ꯇꯦꯛꯁ ꯀꯦꯝꯄꯦꯟ ꯆꯠꯊꯈꯤ꯫ ꯃꯅꯤꯄꯨꯔꯒꯤ ꯃꯍꯥꯔꯥꯖ ꯕꯣꯙꯆꯟꯗ꯭ꯔ ꯑꯃꯁꯨꯡ ꯑꯁꯥꯝꯒꯤ ꯑꯦꯟꯇꯤ ꯅꯥꯒꯥ ꯒꯚꯔꯅꯔ ꯁꯥꯔ ꯑꯛꯕꯔ ꯍꯥꯏꯗꯥꯔꯤꯅ ꯑꯁꯥꯝ ꯔꯥꯏꯐꯜꯁ ꯑꯃꯁꯨꯡ ꯁ꯭ꯇꯦꯠ ꯄꯨꯂꯤꯁ ꯐꯣꯔꯁ ꯁꯤꯖꯤꯟꯅꯗꯨꯅ NNLꯒꯤ ꯄ꯭ꯔꯁꯤꯗꯦꯟꯠ ꯑꯊꯤꯒꯣ ꯗꯥꯏꯍꯣ ꯐꯥꯅꯕ ꯍꯣꯠꯅꯔꯛꯄꯅ ꯃꯔꯝ ꯑꯣꯏꯔꯗꯨꯅ ꯃꯈꯣꯏꯅ ꯃꯥꯔꯇꯤꯌꯔꯗꯝꯒꯤ ꯂꯝꯕꯤꯗ ꯈꯣꯡꯗꯥꯈꯤ ꯍꯥꯏꯅꯁꯨ ꯐꯣꯡꯗꯣꯛꯂꯝꯈꯤ꯫ ꯑꯃꯔꯣꯝꯗ, ꯑꯦꯝꯁꯇꯔꯗꯝ ꯖꯣꯏꯟꯠ ꯀꯃꯤꯇꯤꯒꯤ ꯋꯥꯔꯦꯞ ꯑꯃꯁꯨꯡ ꯐ꯭ꯔꯦꯝꯋꯥꯔꯛ ꯑꯦꯒ꯭ꯔꯤꯃꯦꯟꯠꯀꯤ ꯋꯥꯔꯦꯞꯀꯤ ꯃꯇꯨꯡ ꯏꯟꯅ ꯄꯣꯂꯤꯇꯤꯀꯦꯜ ꯑꯦꯒ꯭ꯔꯤꯃꯦꯟꯠ ꯆꯠꯊꯔꯕ ꯑꯃꯁꯨꯡ ꯅꯥꯒꯥꯂꯤꯝꯒꯤ unique history, Nagalim sovereignty, Nagalim territory ꯑꯃꯁꯨꯡ ꯅꯥꯒꯥ ꯅꯦꯁꯅꯦꯜ ꯐ꯭ꯂꯦꯒ ꯌꯥꯎꯅ ꯅꯥꯒꯥ ꯅꯦꯁꯅꯦꯜ ꯀꯟꯁꯇꯤꯇ꯭ꯌꯨꯁꯟꯕꯨ ꯑꯣꯐꯤꯁꯤꯌꯦꯜ ꯑꯣꯏꯅ ꯁꯛꯈꯪꯂꯕ ꯃꯇꯝꯗ ꯈꯛꯇ ꯄꯣꯂꯤꯇꯤꯀꯦꯜ ꯅꯦꯒꯣꯁꯤꯌꯦꯁꯟ ꯑꯁꯤꯒꯤ ꯋꯥꯔꯣꯏꯁꯤꯟ ꯄꯨꯔꯛꯀꯅꯤ ꯍꯥꯏꯅꯁꯨ ꯐꯣꯡꯗꯣꯛꯂꯝꯈꯤ ꯍꯥꯏꯔꯤ꯫ ꯃꯥꯂꯦꯝꯒꯤ ꯍꯣꯡꯂꯛꯂꯤꯕ ꯐꯤꯕꯝ ꯑꯁꯤꯅ ꯃꯔꯝ ꯑꯣꯏꯔꯒ ꯏꯟꯗꯤꯌꯥꯁꯨ ꯍꯥꯏꯗ꯭ꯔꯣꯖꯦꯟ ꯕꯣꯝ ꯇꯦꯁ ꯇꯧꯕꯒꯤ ꯇꯉꯥꯏꯐꯗꯕ ꯂꯩꯔꯦ꯫ ꯃꯥꯂꯦꯝꯒꯤ ꯍꯣꯡꯂꯛꯂꯤꯕ ꯐꯤꯕꯝ ꯑꯁꯤꯅ ꯃꯔꯝ ꯑꯣꯏꯔꯒ ꯏꯟꯗꯤꯌꯥꯁꯨ ꯍꯥꯏꯗ꯭ꯔꯣꯖꯦꯟ ꯕꯣꯝ ꯇꯦꯁ ꯇꯧꯕꯒꯤ ꯇꯉꯥꯏꯐꯗꯕ ꯂꯩꯔꯦ ꯍꯥꯏꯅ ꯑꯦꯛꯁꯄꯔꯠ ꯀꯌꯥꯅ ꯐꯣꯡꯗꯣꯔꯛꯂꯤ꯫ ꯄꯟꯕ ꯌꯥꯕꯗꯤ, ꯍꯧꯖꯤꯛ ꯍꯧꯖꯤꯛ ꯑꯃꯦꯔꯤꯀꯥ ꯌꯥꯎꯅ ꯃꯥꯂꯦꯝꯒꯤ ꯂꯩꯕꯥꯛ ꯀꯌꯥꯅ ꯗꯤꯐꯦꯟꯁꯀꯤ ꯂꯝꯗ ꯑꯆꯧꯕ ꯑꯍꯣꯡꯕ ꯀꯌꯥ ꯂꯥꯛꯄꯒ ꯂꯣꯏꯅꯅ ꯇ꯭ꯔꯝꯞ ꯃꯁꯥꯃꯛꯅ ꯑꯃꯦꯔꯤꯀꯥꯒꯤ ꯅ꯭ꯌꯨꯀ꯭ꯂꯤꯌꯔ ꯕꯣꯝ ꯃꯈꯥ ꯇꯥꯅ ꯇꯦꯁ ꯇꯧꯅꯕ ꯐꯣꯡꯗꯣꯔꯛꯄ ꯍꯥꯏꯕꯁꯤ ꯏꯟꯗꯤꯌꯥ ꯈꯛꯇ ꯅꯠꯇꯅ ꯃꯥꯂꯦꯝꯒꯤ ꯑꯣꯏꯅ ꯌꯥꯝꯅ ꯈꯨꯗꯣꯡꯊꯤꯅꯤꯡꯉꯥꯏ ꯑꯣꯏꯔꯛꯈ꯭ꯔꯦ꯫ ꯃꯔꯝ ꯑꯗꯨꯅ ꯆꯥꯡꯗꯝꯅꯕ ꯑꯁꯤꯗ ꯏꯟꯗꯤꯌꯥꯁꯨ ꯌꯥꯎꯍꯧꯗ꯭ꯔꯕꯗꯤ ꯇꯨꯡꯗ ꯂꯩꯕꯥꯛ ꯑꯁꯤꯒꯤ ꯆꯥꯎꯅ ꯃꯥꯡꯖꯔꯛꯀꯗꯕ ꯀꯌꯥ ꯂꯩꯕꯅ ꯃꯔꯝ ꯑꯣꯏꯔꯒ ꯏꯟꯗꯤꯌꯥꯅꯁꯨ ꯅ꯭ꯌꯨꯀ꯭ꯂꯤꯌꯔ ꯕꯣꯝ ꯈꯛ ꯊꯝꯕꯒꯤ ꯃꯊꯛꯇ ꯍꯥꯏꯗ꯭ꯔꯣꯖꯦꯟ ꯕꯣꯝ ꯃꯥꯏ ꯄꯥꯛꯅ ꯄꯨꯊꯣꯛꯄꯒꯤ ꯇꯉꯥꯏꯐꯗꯕ ꯂꯩꯔꯦ꯫ ꯅꯤꯡꯁꯤꯡꯕ ꯌꯥꯕꯗꯤ, ꯑꯃꯦꯔꯤꯀꯥꯅ 1990ꯒꯤ ꯃꯇꯝꯗ ꯅ꯭ꯌꯨꯀ꯭ꯂꯤꯌꯔ ꯕꯣꯝ ꯃꯈꯥ ꯇꯥꯅ ꯇꯦꯁ ꯇꯧꯕ ꯊꯤꯡꯗꯨꯅ ꯂꯥꯛꯈꯤꯕꯅꯤ, ꯑꯗꯨꯕꯨ ꯅꯧꯍꯧꯅꯅ ꯑꯃꯨꯛ ꯅ꯭ꯌꯨꯀ꯭ꯂꯤꯌꯔ ꯕꯣꯝ ꯇꯦꯁ ꯇꯧꯔꯒꯅꯤ ꯍꯥꯏꯅ ꯐꯣꯡꯗꯣꯔꯛꯂꯤꯕ ꯑꯁꯤꯅ ꯃꯔꯝ ꯑꯣꯏꯔꯒ ꯃꯥꯂꯦꯝꯗ ꯅ꯭ꯌꯨꯀ꯭ꯂꯤꯌꯔ ꯈꯨꯠꯂꯥꯏ ꯇꯦꯁ ꯇꯧꯕꯒꯤ ꯂꯝꯖꯦꯜ ꯑꯃꯨꯛꯀ ꯍꯦꯟꯅ ꯌꯥꯡꯈꯠꯅꯅꯕꯒꯤ ꯑꯆꯧꯕ ꯏꯅꯣꯠ ꯑꯃ ꯍꯥꯞꯀꯠꯄ ꯍꯥꯏꯕꯗꯨ ꯑꯣꯏꯔꯦ ꯍꯥꯏꯅꯁꯨ ꯔꯤꯄꯣꯔꯠ ꯑꯁꯤꯅ ꯃꯈꯥ ꯇꯥꯅ ꯐꯣꯡꯗꯣꯔꯛꯂꯤ꯫ ꯄꯥꯀꯤꯁꯇꯥꯟ ꯑꯃꯗꯤ ꯇꯥꯂꯤꯕꯥꯟꯒꯤ ꯃꯔꯛꯇ ꯂꯥꯟ ꯂꯣꯏꯁꯤꯟꯕ ꯉꯝꯈꯤꯗꯕꯁꯤ ꯏꯟꯗꯤꯌꯥꯅ ꯊꯣꯛꯍꯟꯕꯅꯤ꯫ ꯄꯥꯀꯤꯁꯇꯥꯟ ꯑꯃꯗꯤ ꯇꯥꯂꯤꯕꯥꯟꯒꯤ ꯃꯔꯛꯇ ꯂꯥꯟ ꯂꯣꯏꯁꯤꯟꯕ ꯉꯝꯈꯤꯗꯕꯁꯤ ꯏꯟꯗꯤꯌꯥꯅ ꯊꯣꯛꯍꯟꯕꯅꯤ ꯍꯥꯏꯅ ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯥꯁꯤꯐꯅ ꯐꯣꯡꯗꯣꯛꯈ꯭ꯔꯦ꯫ ꯈ꯭ꯋꯥꯖꯥ ꯑꯥꯁꯤꯐꯅ ꯏꯟꯗꯤꯌꯥꯗ ꯆꯥꯎꯅ ꯃꯔꯥꯜ ꯁꯤꯔꯛꯂꯤꯕ ꯑꯁꯤꯗ ꯄꯥꯎꯃꯤꯁꯤꯡꯅ ꯃꯗꯨꯒꯤ ꯆꯞ ꯆꯥꯕ ꯈꯨꯗꯝ ꯆꯥꯡꯗꯝ ꯂꯩꯕ꯭ꯔꯥ ꯍꯥꯏꯅ ꯍꯪꯕꯗꯗꯤ ꯄꯥꯎꯈꯨꯝ ꯄꯤꯕ ꯉꯝꯈꯤꯗ꯭ꯔꯦ꯫ ꯑꯗꯨꯕꯨ ꯉꯥꯏꯍꯥꯛ ꯈꯟꯊꯔꯕ ꯃꯇꯨꯡꯗ ꯄꯥꯎꯒꯤ ꯃꯤꯐꯝ ꯑꯗꯨꯗ ꯄꯥꯀꯤꯁꯇꯥꯟ ꯑꯃꯗꯤ ꯇꯥꯂꯤꯕꯥꯟ ꯑꯅꯤꯒꯤ ꯃꯔꯛꯇ ꯂꯥꯟ ꯂꯣꯏꯁꯤꯟꯅꯕꯒꯤ ꯋꯥꯔꯤ ꯁꯥꯅꯈꯤꯕ ꯑꯗꯨ ꯏꯟꯗꯤꯌꯥꯅ ꯃꯥꯏ ꯄꯥꯛꯍꯟꯈꯤꯗꯕꯅꯤ ꯍꯥꯏꯕꯒꯤ ꯆꯞ ꯆꯥꯕ ꯈꯨꯗꯝ ꯆꯥꯡꯗꯝ ꯀꯌꯥ ꯂꯩ ꯍꯥꯏꯅ ꯐꯣꯡꯗꯣꯔꯛꯈꯤꯕꯅꯤ꯫ ꯑꯜ ꯑꯔꯥꯕꯤꯌꯥꯗ ꯄꯤꯈꯤꯕ ꯏꯟꯇꯔꯚ꯭ꯌꯨ ꯑꯃꯗ ꯇꯥꯂꯤꯕꯥꯟ ꯑꯃꯗꯤ ꯏꯟꯗꯤꯌꯥ ꯂꯩꯕꯥꯛ ꯑꯅꯤꯒ ꯍꯟꯗꯛ ꯎꯅꯗꯨꯅ ꯄꯥꯀꯤꯁꯇꯥꯟꯒꯤ ꯃꯥꯌꯣꯛꯇ ꯂꯥꯂꯣꯡ ꯀꯌꯥ ꯌꯥꯠꯈ꯭ꯔꯦ ꯍꯥꯏꯕꯁꯤ ꯄꯥꯀꯤꯁꯇꯥꯟꯅ ꯌꯥꯝꯅ ꯃꯌꯦꯛ ꯁꯦꯡꯅ ꯈꯪꯏ꯫ ꯇꯥꯂꯤꯕꯥꯟꯅꯁꯨ ꯏꯟꯗꯤꯌꯥꯒ ꯃꯥꯟꯅꯔꯒ ꯄꯥꯀꯤꯁꯇꯥꯟꯒꯤ ꯃꯥꯌꯣꯛꯇ ꯊꯕꯛ ꯄꯥꯏꯈꯠꯂꯛꯄꯅꯤ꯫ ꯏꯟꯗꯤꯌꯥꯒꯤ ꯈꯨꯖꯤꯜ ꯊꯧꯔꯥꯡ ꯌꯥꯎꯗꯅ ꯑꯐꯒꯥꯅꯤꯁꯇꯥꯟꯒꯤ ꯇꯥꯂꯤꯕꯥꯟꯅ ꯄꯥꯀꯤꯁꯇꯥꯟꯒꯤ ꯃꯥꯌꯣꯛꯇ ꯇꯔꯥꯏꯅ ꯂꯦꯞꯄ ꯉꯝꯃꯣꯏ ꯍꯥꯏꯕꯁꯤꯁꯨ ꯄꯥꯀꯤꯁꯇꯥꯟꯒꯤ ꯂꯨꯆꯤꯡꯕꯁꯤꯡꯅ ꯈꯪꯏ ꯍꯥꯏꯅꯁꯨ ꯐꯣꯡꯗꯣꯛꯈꯤꯕꯅꯤ ꯍꯥꯏꯔꯤ꯫ ꯍꯦꯂꯤꯀꯣꯞꯇꯔ ꯁꯤꯖꯤꯟꯅꯗꯨꯅ ꯕ꯭ꯔꯥꯖꯤꯜꯗ ꯆꯠꯊꯔꯤꯕ ꯅꯥꯔꯀꯣ ꯇꯦꯔꯣꯔꯤꯖꯝꯒꯤ ꯑꯦꯇꯦꯛꯇ ꯄꯨꯟꯅ ꯃꯤꯑꯣꯏ 130 ꯁꯤꯈ꯭ꯔꯦ, 80 ꯔꯣꯝꯅ ꯐꯥꯕ ꯉꯝꯈ꯭ꯔꯦ꯫ ꯍꯦꯂꯤꯀꯣꯞꯇꯔ ꯁꯤꯖꯤꯟꯅꯗꯨꯅ ꯕ꯭ꯔꯥꯖꯤꯜꯗ ꯆꯠꯊꯔꯤꯕ ꯅꯥꯔꯀꯣ ꯇꯦꯔꯣꯔꯤꯖꯝꯒꯤ ꯑꯦꯇꯦꯛꯇ ꯄꯨꯟꯅ ꯃꯤꯑꯣꯏ 130 ꯁꯤꯈ꯭ꯔꯦ, 80 ꯔꯣꯝꯅ ꯐꯥꯕ ꯉꯝꯈ꯭ꯔꯦ ꯍꯥꯏꯅ ꯔꯤꯄꯣꯔꯠ ꯑꯃꯅ ꯐꯣꯡꯗꯣꯔꯛꯂꯤ꯫ ꯄꯟꯕ ꯌꯥꯕꯗꯤ, ꯕ꯭ꯔꯥꯖꯤꯜꯒꯤ ꯄꯨꯂꯤꯁ 2500 ꯂꯣꯝ ꯁꯤꯖꯤꯟꯅꯗꯨꯅ ꯑꯀꯟꯕ ꯃꯑꯣꯡꯗ ꯄꯥꯛ ꯁꯟꯅ ꯆꯠꯊꯔꯤꯕ ꯅꯥꯔꯀꯣ ꯇꯦꯔꯣꯔꯤꯁꯠꯀꯤ ꯊꯕꯛ ꯊꯧꯔꯝꯁꯤꯡꯕꯨ ꯃꯨꯊꯠꯅꯕ ꯍꯣꯠꯅꯔꯤꯕ ꯑꯣꯄꯔꯦꯁꯟ ꯑꯁꯤꯗ ꯅꯥꯔꯀꯣ ꯇꯦꯔꯣꯔꯤꯁꯠꯁꯤꯡꯅ ꯄꯨꯂꯤꯁꯀꯤ ꯃꯊꯛꯇ ꯗ꯭ꯔꯣꯟ ꯁꯤꯖꯤꯟꯅꯗꯨꯅ ꯂꯥꯟꯗꯥꯔꯛꯄꯗꯒꯤ ꯕ꯭ꯔꯥꯖꯤꯜꯒꯤ ꯄꯨꯂꯤꯁ ꯃꯔꯤꯁꯨ ꯁꯤꯈ꯭ꯔꯦ ꯍꯥꯏꯔꯤ꯫ ꯕ꯭ꯔꯥꯖꯤꯜꯒꯤ ꯃꯐꯝ ꯀꯌꯥꯗ ꯄꯨꯂꯤꯁ 2500 ꯂꯣꯝ ꯁꯤꯖꯤꯟꯅꯗꯨꯅ ꯆꯠꯊꯔꯤꯕ ꯑꯣꯄꯔꯦꯁꯟ ꯑꯁꯤꯗ ꯅꯥꯔꯀꯣ ꯇꯦꯔꯣꯔꯤꯁꯠꯀꯤ ꯃꯥꯏꯀꯩꯗꯒꯤꯁꯨ ꯑꯀꯟꯕ ꯃꯑꯣꯡꯗ ꯅꯣꯡꯃꯩ ꯁꯤꯖꯤꯟꯅꯗꯨꯅ ꯄꯨꯂꯤꯁꯀꯤ ꯃꯊꯛꯇ ꯂꯥꯟꯗꯥꯔꯛꯈ꯭ꯔꯦ꯫ ꯅꯥꯀꯜ ꯑꯅꯤꯒꯤ ꯆꯥꯎꯅ ꯃꯨꯛꯅꯕ ꯑꯁꯤꯗ ꯕ꯭ꯔꯥꯖꯤꯜꯒꯤ ꯃꯤꯆꯝ ꯀꯌꯥꯁꯨ ꯑꯁꯣꯛ ꯑꯄꯟ ꯅꯪꯈ꯭ꯔꯦ꯫ ꯍꯧꯖꯤꯛ ꯐꯥꯎꯕꯒꯤ ꯃꯅꯨꯡꯗ ꯕ꯭ꯔꯥꯖꯤꯜ ꯄꯨꯂꯤꯁꯅ ꯆꯠꯊꯔꯤꯕ ꯑꯣꯄꯔꯦꯁꯟ ꯑꯁꯤꯒꯤ ꯃꯅꯨꯡ ꯆꯟꯅ ꯕ꯭ꯔꯥꯖꯤꯜ ꯄꯨꯂꯤꯁꯅ ꯃꯌꯥꯏ ꯀꯥꯕ ꯆꯤꯟꯖꯥꯛ ꯗ꯭ꯔꯒ ꯀꯤꯂꯣ 200,000ꯒꯤ ꯃꯊꯛꯇꯁꯨ ꯐꯥꯒꯠꯄ ꯉꯝꯈ꯭ꯔꯦ꯫ ꯄꯟꯕ ꯌꯥꯕꯗꯤ, ꯕ꯭ꯔꯥꯖꯤꯜ ꯍꯥꯏꯔꯤꯕ ꯂꯩꯕꯥꯛ ꯑꯁꯤ ꯃꯥꯂꯦꯝꯒꯤ ꯗ꯭ꯔꯒ ꯂꯂꯣꯟ ꯏꯇꯤꯛ ꯇꯧꯕꯒꯤ ꯈ꯭ꯋꯥꯏꯗꯒꯤ ꯑꯆꯧꯕ ꯂꯩꯕꯥꯛꯁꯤꯡꯒꯤ ꯃꯅꯨꯡꯗ ꯑꯃꯅꯤ꯫ ꯃꯄꯨꯡ ꯑꯣꯏꯅ ꯂꯩꯕꯥꯛ ꯑꯁꯤꯒꯤ ꯔꯤꯑꯣ ꯗꯤ ꯖꯅꯩꯔꯣ ꯍꯥꯏꯔꯤꯕ ꯁꯤꯇꯤ ꯑꯁꯤꯗ ꯑꯃꯨꯛꯀ ꯍꯦꯟꯅ ꯐꯣꯡꯅ ꯃꯌꯥꯏ ꯀꯥꯕ ꯆꯤꯟꯖꯥꯛ ꯗ꯭ꯔꯒ ꯂꯂꯣꯟ ꯏꯇꯤꯛ ꯇꯧꯕꯒꯤ ꯊꯕꯛ ꯒ꯭ꯔꯨꯞ ꯀꯌꯥꯅ ꯆꯠꯊꯗꯨꯅ ꯂꯥꯛꯈꯤꯕꯅꯤ꯫ ꯍꯟꯗꯛ ꯕ꯭ꯔꯥꯖꯤꯜꯒꯤ ꯄꯨꯂꯤꯁꯅ ꯄꯥꯛ ꯁꯟꯅ ꯆꯠꯊꯔꯤꯕ ꯑꯣꯄꯔꯦꯁꯟ ꯑꯁꯤ ꯕ꯭ꯔꯥꯖꯤꯜꯒꯤ ꯄꯨꯋꯥꯔꯤꯗ ꯑꯍꯥꯟꯕ ꯑꯣꯏꯅ ꯈ꯭ꯋꯥꯏꯗꯒꯤ ꯑꯆꯧꯕ ꯑꯣꯄꯔꯦꯁꯟ ꯑꯃꯅꯤ꯫ ꯕ꯭ꯔꯥꯖꯤꯜꯗꯒꯤ ꯃꯥꯂꯦꯝꯒꯤ ꯂꯩꯕꯥꯛ ꯀꯌꯥꯗ ꯗ꯭ꯔꯒ ꯊꯥꯗꯨꯅ ꯏꯟꯈꯠꯂꯛꯂꯤꯕ ꯅꯍꯥ ꯀꯌꯥꯕꯨ ꯃꯥꯡꯍꯟꯗꯨꯅ ꯂꯥꯛꯈꯤꯕꯅꯤ꯫ ꯕ꯭ꯔꯥꯖꯤꯜꯒꯤ ꯂꯩꯉꯥꯛꯅ ꯍꯧꯈꯤꯕ ꯆꯍꯤ ꯀꯌꯥꯒꯤ ꯃꯃꯥꯡꯗꯒꯤ ꯂꯩꯕꯥꯛ ꯑꯁꯤꯗ ꯆꯠꯊꯔꯤꯕ ꯗ꯭ꯔꯒ ꯂꯂꯣꯟ ꯏꯇꯤꯛꯀꯤ ꯊꯕꯛ ꯃꯨꯠꯊꯠꯅꯕ ꯍꯣꯠꯅꯗꯨꯅ ꯂꯥꯛꯈꯤꯕꯅꯤ꯫ ꯍꯟꯗꯛ ꯅꯥꯔꯀꯣ ꯇꯦꯔꯣꯔꯤꯁꯠꯀꯤ ꯃꯊꯛꯇ ꯆꯠꯊꯔꯤꯕ ꯑꯦꯇꯦꯛ ꯑꯁꯤ ꯆꯍꯤ 2ꯒꯤ ꯃꯃꯥꯡꯗꯒꯤ ꯕ꯭ꯔꯥꯖꯤꯜ ꯒꯚꯔꯟꯃꯦꯟꯠꯅ ꯄ꯭ꯂꯥꯟ ꯇꯧꯔꯕ ꯃꯇꯨꯡꯗ ꯆꯠꯊꯔꯛꯄꯅꯤ ꯍꯥꯏꯔꯤ꯫ ꯗꯣꯅꯥꯜꯗ ꯇ꯭ꯔꯝꯞꯅ ꯆꯥꯏꯅꯥꯗ ꯇꯦꯔꯤꯐ ꯆꯥꯗ 10 ꯍꯟꯊꯔꯒꯅꯤ ꯂꯥꯎꯊꯣꯛꯈ꯭ꯔꯦ꯫ ꯁꯥꯎꯊ ꯀꯣꯔꯤꯌꯥꯒꯤ ꯕꯨꯁꯥꯟꯗ ꯂꯩꯔꯤꯕ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯆꯥꯏꯅꯥꯗ ꯊꯝꯂꯝꯕ ꯇꯦꯔꯤꯐꯀꯤ ꯆꯥꯡ ꯆꯥꯗ 10 ꯍꯟꯊꯔꯒꯅꯤ ꯍꯥꯏꯅ ꯂꯥꯎꯊꯣꯔꯛꯈ꯭ꯔꯦ꯫ ꯄꯟꯕ ꯌꯥꯕꯗꯤ, ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞ ꯑꯃꯗꯤ ꯆꯥꯏꯅꯥꯒꯤ ꯄ꯭ꯔꯁꯤꯗꯦꯟꯠ ꯁꯤ ꯖꯤꯟꯄꯤꯡ ꯑꯅꯤꯅ ꯌꯥꯝꯅ ꯃꯥꯏ ꯄꯥꯛꯅ ꯁꯥꯎꯊ ꯀꯣꯔꯤꯌꯥꯗ ꯎꯅꯗꯨꯅ ꯂꯩꯕꯥꯛ ꯑꯅꯤꯒꯤ ꯃꯔꯛꯇ ꯂꯩꯔꯝꯕ ꯕꯤꯖꯤꯅꯦꯁꯀꯤ ꯆꯌꯦꯠꯅꯕꯁꯤꯡ ꯑꯃꯗꯤ ꯆꯠꯊꯔꯝꯕ ꯇ꯭ꯔꯦꯗ ꯋꯥꯔꯒꯤ ꯊꯧꯑꯣꯡꯁꯤꯡ ꯑꯗꯨ ꯂꯣꯏꯁꯤꯟꯅꯕꯒꯤ ꯃꯇꯥꯡꯗꯁꯨ ꯃꯥꯏ ꯄꯥꯛꯅ ꯋꯥꯔꯤ ꯁꯥꯅꯕ ꯉꯝꯈ꯭ꯔꯦ꯫ ꯂꯣꯏꯅꯅ ꯂꯩꯕꯥꯛ ꯑꯅꯤꯒꯤ ꯃꯔꯛꯇ ꯑꯋꯥꯡꯕ ꯊꯥꯛꯀꯤ ꯏꯀꯣꯅꯣꯃꯤ ꯑꯃꯗꯤ ꯕꯤꯖꯤꯅꯦꯁꯀꯤ ꯂꯝꯗꯁꯨ ꯑꯦꯒ꯭ꯔꯤꯃꯦꯟꯠ ꯀꯌꯥ ꯇꯧꯅꯈ꯭ꯔꯦ ꯍꯥꯏꯅ ꯐꯣꯡꯗꯣꯔꯛꯂꯤ꯫ ꯎꯅꯕ ꯑꯁꯤꯗ ꯈ꯭ꯋꯥꯏꯗꯒꯤ ꯍꯦꯟꯅ ꯃꯥꯏ ꯄꯥꯛꯈꯤꯕ ꯑꯃ ꯍꯥꯏꯔꯒꯗꯤ ꯍꯧꯈꯤꯕ ꯊꯥ ꯈꯔ ꯑꯁꯤꯗ ꯆꯥꯏꯅꯥꯅ ꯃꯈꯣꯏꯒꯤ ꯈ꯭ꯋꯥꯏꯗꯒꯤ ꯑꯇꯥꯡꯕ ꯃꯈꯜꯒꯤ ꯈꯥꯅꯤꯒꯤ ꯄꯣꯠꯊꯣꯛ ꯔꯦꯌꯔ ꯑꯥꯔꯊ ꯑꯃꯦꯔꯤꯀꯥꯗ ꯄꯤꯕ ꯊꯤꯡꯂꯝꯕ ꯑꯗꯨ ꯂꯧꯊꯣꯛꯅꯕꯒꯤ ꯃꯇꯥꯡꯗꯁꯨ ꯈꯟꯅꯈ꯭ꯔꯦ꯫ ꯄꯟꯕ ꯌꯥꯕꯗꯤ ꯈꯥꯅꯤꯒꯤ ꯃꯇꯥꯡꯗ ꯃꯈꯜꯒꯤ ꯔꯦꯌꯔ ꯑꯥꯔꯊ ꯍꯥꯏꯔꯤꯕ ꯄꯣꯠꯁꯛ ꯑꯁꯤ ꯍꯧꯖꯤꯛ ꯍꯧꯖꯤꯛ ꯃꯥꯂꯦꯝꯒꯤ ꯑꯣꯏꯅ ꯆꯥꯏꯅꯥꯅ ꯃꯄꯨꯡ ꯑꯣꯏꯅ ꯃꯥꯔꯀꯦꯠ ꯇꯧꯗꯨꯅ ꯂꯩꯔꯤꯕꯅꯤ꯫ ꯔꯦꯌꯔ ꯑꯥꯔꯊ ꯑꯁꯤ ꯃꯄꯨꯡ ꯑꯣꯏꯅ ꯂꯥꯟꯒꯤ ꯈꯨꯠꯂꯥꯏ ꯁꯥꯕꯗ ꯇꯉꯥꯏ ꯐꯗꯅ ꯁꯤꯖꯤꯟꯅꯗꯕ ꯌꯥꯗ꯭ꯔꯕ ꯃꯆꯥꯛ ꯑꯃꯅꯤ꯫ ꯃꯁꯤꯅ ꯃꯔꯝ ꯑꯣꯏꯔꯒ ꯆꯥꯏꯅꯥꯅꯁꯨ ꯄꯣꯠꯁꯛ ꯑꯁꯤꯒꯤ ꯈꯨꯗꯣꯡꯆꯥꯕ ꯂꯧꯔꯒ ꯑꯃꯦꯔꯤꯀꯥꯗ ꯑꯊꯤꯡꯕ ꯊꯝꯗꯨꯅ ꯂꯥꯛꯈꯤꯕꯅꯤ꯫ ꯁꯥꯎꯊ ꯀꯣꯔꯤꯌꯥꯗ ꯂꯨꯆꯤꯡꯕ ꯑꯅꯤ ꯑꯁꯤꯅ ꯃꯥꯏ ꯄꯥꯛꯅ ꯎꯅꯈꯤꯕ ꯑꯁꯤꯅ ꯃꯔꯝ ꯑꯣꯏꯔꯒ ꯂꯩꯕꯥꯛ ꯑꯅꯤꯒꯤ ꯃꯔꯛꯇ ꯂꯩꯅꯔꯝꯕ ꯑꯆꯧꯕ ꯆꯌꯦꯠꯅꯕꯁꯤꯡ ꯑꯊꯨꯕ ꯃꯇꯝꯒꯤ ꯃꯅꯨꯡꯗ ꯀꯣꯛꯄ ꯉꯝꯂꯒꯅꯤ ꯍꯥꯏꯕꯒꯤ ꯊꯥꯖꯕ ꯂꯥꯛꯈ꯭ꯔꯦ ꯍꯥꯏꯅꯁꯨ ꯔꯤꯄꯣꯔꯠ ꯑꯁꯤꯅ ꯃꯈꯥ ꯇꯥꯔꯤ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯅ꯭ꯌꯨꯀ꯭ꯂꯤꯌꯔ ꯇꯦꯁ ꯇꯧꯅꯕꯒꯤ ꯔꯤꯁꯛ ꯃꯥꯂꯦꯝꯒꯤ ꯂꯩꯕꯥꯛꯁꯤꯡꯗ ꯍꯦꯟꯒꯠꯍꯟꯈ꯭ꯔꯦ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯆꯍꯤ 30ꯔꯣꯝꯒꯤ ꯃꯇꯨꯡꯗ ꯅ꯭ꯌꯨꯀ꯭ꯂꯤꯌꯔ ꯈꯨꯠꯂꯥꯏ ꯇꯦꯁ ꯇꯧꯅꯕꯒꯤ ꯔꯤꯁꯛ ꯃꯥꯂꯦꯝꯒꯤ ꯂꯩꯕꯥꯛꯁꯤꯡꯗ ꯍꯦꯟꯒꯠꯍꯟꯈ꯭ꯔꯦ ꯍꯥꯏꯅ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ ꯄ꯭ꯔꯁꯤꯗꯦꯟꯠ ꯗꯣꯅꯥꯜꯗ ꯇ꯭ꯔꯝꯞꯅ ꯑꯃꯦꯔꯤꯀꯥꯗ ꯑꯃꯨꯛ ꯍꯟꯅ ꯅ꯭ꯌꯨꯀ꯭ꯂꯤꯌꯔꯒꯤ ꯈꯨꯠꯂꯥꯏ ꯇꯦꯁ ꯇꯧꯅꯕꯒꯤ ꯌꯥꯊꯪ ꯄꯤꯔꯛꯈꯤꯕꯅꯤ꯫ ꯄꯟꯕ ꯌꯥꯕꯗꯤ ꯑꯃꯦꯔꯤꯀꯥꯅ 1992ꯗ ꯅ꯭ꯌꯨꯀ꯭ꯂꯤꯌꯔꯒꯤ ꯈꯨꯠꯂꯥꯏꯁꯤꯡ ꯇꯦꯁ ꯇꯧꯕ ꯊꯤꯡꯖꯤꯟꯗꯨꯅ ꯂꯥꯛꯈꯤꯕꯅꯤ꯫ ꯑꯗꯨꯕꯨ ꯑꯊꯤꯡꯕ ꯑꯗꯨ ꯗꯣꯅꯥꯜꯗ ꯇ꯭ꯔꯝꯞꯅ ꯂꯧꯊꯣꯛꯈꯤꯗꯨꯅ ꯃꯈꯥ ꯇꯥꯅ ꯑꯃꯦꯔꯤꯀꯥꯗ ꯅ꯭ꯌꯨꯀ꯭ꯂꯤꯌꯔꯒꯤ ꯈꯨꯠꯂꯥꯏ ꯇꯦꯁ ꯇꯧꯅꯕ ꯐꯤꯔꯦꯞ ꯂꯧꯔꯛꯈꯤꯕꯅꯤ꯫ ꯋꯥꯔꯦꯞ ꯑꯁꯤ ꯗꯣꯅꯥꯜꯗ ꯇ꯭ꯔꯝꯞꯅ ꯁꯥꯎꯊ ꯀꯣꯔꯤꯌꯥꯗ ꯆꯥꯏꯅꯥꯒꯤ ꯄ꯭ꯔꯁꯤꯗꯦꯟꯠ ꯁꯤ ꯖꯤꯟꯄꯤꯡꯒ ꯎꯅꯕꯒꯤ ꯃꯥꯡꯑꯣꯏꯅꯅ ꯂꯥꯎꯊꯣꯔꯛꯄꯅꯤ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯆꯍꯤ 30ꯃꯨꯛꯀꯤ ꯃꯇꯨꯡꯗ ꯑꯃꯦꯔꯤꯀꯥꯅ ꯃꯈꯥ ꯇꯥꯅ ꯅ꯭ꯌꯨꯀ꯭ꯂꯤꯌꯔꯒꯤ ꯈꯨꯠꯂꯥꯏ ꯇꯦꯁ ꯇꯧꯅꯕꯒꯤ ꯐꯤꯔꯦꯞ ꯂꯧꯔꯛꯈꯤꯕ ꯑꯁꯤ ꯑꯈꯟꯅꯕ ꯂꯥꯂꯣꯡ ꯑꯃꯒꯤ ꯃꯈꯥꯗ ꯃꯥꯂꯦꯝꯒꯤ ꯑꯇꯣꯞꯄ ꯂꯩꯕꯥꯛꯁꯤꯡꯗ ꯑꯆꯧꯕ ꯄꯥꯎꯖꯦꯜ ꯑꯃ ꯄꯤꯅꯕꯒꯤꯗꯃꯛ ꯄꯥꯏꯈꯠꯂꯛꯄ ꯊꯧꯔꯥꯡ ꯑꯃ ꯁꯣꯏꯗꯅ ꯑꯣꯏꯔꯝꯒꯅꯤ ꯍꯥꯏꯅ ꯊꯥꯖꯅꯔꯤ꯫ ꯑꯗꯨꯕꯨ ꯗꯣꯅꯥꯜꯗ ꯇ꯭ꯔꯝꯞꯅ ꯐꯣꯡꯗꯣꯔꯛꯈꯤꯕꯗ ꯑꯃꯦꯔꯤꯀꯥꯅ ꯃꯈꯥ ꯇꯥꯅ ꯅ꯭ꯌꯨꯀ꯭ꯂꯤꯌꯔꯒꯤ ꯈꯨꯠꯂꯥꯏ ꯇꯦꯁ ꯇꯧꯅꯕꯒꯤ ꯐꯤꯔꯦꯞ ꯂꯧꯔꯛꯂꯤꯕ ꯑꯁꯤ ꯔꯁꯤꯌꯥ ꯑꯃꯗꯤ ꯆꯥꯏꯅꯥ ꯂꯩꯕꯥꯛ ꯑꯅꯤꯒꯤ ꯍꯧꯖꯤꯛ ꯍꯧꯖꯤꯛ ꯂꯦꯞꯄ ꯂꯩꯇꯅ ꯍꯦꯟꯒꯠꯂꯛꯂꯤꯕ ꯅ꯭ꯌꯨꯀ꯭ꯂꯤꯌꯔꯒꯤ ꯈꯨꯠꯂꯥꯏ ꯃꯁꯤꯡ ꯌꯥꯝꯅ ꯍꯦꯟꯅ ꯊꯝꯅꯕ ꯍꯣꯠꯅꯔꯛꯂꯤꯕ ꯊꯧꯔꯥꯡꯁꯤꯡ ꯑꯁꯤꯒꯤ ꯌꯦꯡꯂꯒ ꯇꯧꯔꯛꯄ ꯊꯕꯛ ꯑꯃꯅꯤ ꯍꯥꯏꯔꯤ꯫ ꯂꯣꯏꯅꯅ ꯇ꯭ꯔꯨꯊ ꯁꯣꯁꯤꯌꯦꯜ ꯃꯦꯗꯤꯌꯥꯗ ꯗꯣꯅꯥꯜꯗ ꯇ꯭ꯔꯝꯞꯅ ꯐꯣꯡꯗꯣꯔꯛꯈꯤꯕꯗ ꯑꯃꯦꯔꯤꯀꯥ ꯃꯥꯂꯦꯝꯒꯤ ꯅ꯭ꯌꯨꯀ꯭ꯂꯤꯌꯔꯒꯤ ꯈꯨꯠꯂꯥꯏ ꯂꯩꯕ ꯂꯩꯕꯥꯛꯁꯤꯡꯒꯤ ꯃꯅꯨꯡꯗ ꯈ꯭ꯋꯥꯏꯗꯒꯤ ꯃꯁꯤꯡ ꯌꯥꯝꯅ ꯂꯩꯕ ꯂꯩꯕꯥꯛ ꯑꯃꯅꯤ꯫ ꯅ꯭ꯌꯨꯀ꯭ꯂꯤꯌꯔꯒꯤ ꯈꯨꯠꯂꯥꯏ ꯂꯩꯕ ꯑꯅꯤꯁꯨꯕ ꯂꯩꯕꯥꯛꯅ ꯔꯁꯤꯌꯥꯅꯤ, ꯑꯗꯨꯒ ꯑꯍꯨꯝꯁꯨꯕ ꯂꯩꯕꯥꯛꯅ ꯆꯥꯏꯅꯥꯅꯤ꯫ ꯑꯗꯨꯕꯨ ꯍꯧꯖꯤꯛ ꯆꯥꯏꯅꯥꯅ ꯂꯦꯞꯄ ꯂꯩꯇꯅ ꯅ꯭ꯌꯨꯀ꯭ꯂꯤꯌꯔꯒꯤ ꯈꯨꯠꯂꯥꯏ ꯃꯁꯤꯡ ꯍꯦꯟꯒꯠꯅꯕ ꯍꯣꯠꯅꯔꯛꯂꯤꯕ ꯑꯁꯤꯒꯤ ꯃꯇꯨꯡ ꯏꯟꯅ, ꯆꯍꯤ 5ꯒꯤ ꯃꯇꯨꯡꯗꯗꯤ ꯑꯃꯦꯔꯤꯀꯥ ꯑꯃꯗꯤ ꯔꯁꯤꯌꯥꯒ ꯅ꯭ꯌꯨꯀ꯭ꯂꯤꯌꯔꯒꯤ ꯈꯨꯠꯂꯥꯏ ꯂꯩꯕꯒꯤ ꯃꯁꯤꯡ ꯆꯞ ꯃꯥꯟꯅꯔꯒꯅꯤ꯫ ꯃꯔꯝ ꯑꯗꯨꯅ ꯑꯣꯏꯔꯛꯂꯤꯕ ꯐꯤꯕꯝ ꯑꯁꯤ ꯌꯦꯡꯂꯒ ꯑꯃꯦꯔꯤꯀꯥꯒꯤ ꯗꯤꯄꯥꯔꯠꯃꯦꯟꯠ ꯑꯣꯐ ꯋꯥꯔꯗ ꯅ꯭ꯌꯨꯀ꯭ꯂꯤꯌꯔꯒꯤ ꯈꯨꯠꯂꯥꯏ ꯃꯈꯥ ꯇꯥꯅ ꯇꯦꯁ ꯇꯧꯅꯕꯒꯤ ꯑꯣꯔꯗꯔ ꯄꯤꯈꯤꯕꯅꯤ ꯍꯥꯏꯅ ꯐꯣꯡꯗꯣꯔꯛꯂꯤ꯫ ꯇꯝꯊꯤꯔꯕ ꯃꯈꯜꯒꯤ ꯅ꯭ꯌꯨꯀ꯭ꯂꯤꯌꯔ ꯈꯨꯠꯂꯥꯏꯒꯤ ꯇꯦꯁ ꯃꯈꯥ ꯇꯥꯅ ꯇꯧꯕ ꯄꯥꯝꯗ꯭ꯔꯕꯁꯨ, ꯑꯇꯩ ꯑꯇꯣꯞꯄ ꯄꯥꯝꯕꯩ ꯂꯩꯇꯕꯅ ꯑꯃꯦꯔꯤꯀꯥꯅ ꯅ꯭ꯌꯨꯀ꯭ꯂꯤꯌꯔꯒꯤ ꯇꯦꯁ ꯇꯧꯅꯕꯒꯤ ꯐꯤꯔꯦꯞ ꯑꯁꯤ ꯂꯧꯔꯛꯄꯅꯤ ꯍꯥꯏꯅꯁꯨ ꯗꯣꯅꯥꯜꯗ ꯇ꯭ꯔꯝꯞꯅ ꯐꯣꯡꯗꯣꯔꯛꯈꯤꯕꯅꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯗꯣꯅꯥꯜꯗ ꯇ꯭ꯔꯝꯞꯅ ꯄꯤꯈꯤꯕ ꯑꯣꯔꯗꯔ ꯑꯗꯨꯒꯤ ꯃꯇꯨꯡ ꯏꯟꯅ, ꯍꯧꯖꯤꯛ ꯍꯧꯖꯤꯛ ꯑꯃꯦꯔꯤꯀꯥꯗ ꯂꯩꯔꯤꯕ ꯑꯍꯦꯟꯕ ꯅ꯭ꯌꯨꯀ꯭ꯂꯤꯌꯔ ꯕꯣꯝꯁꯤꯡ ꯃꯈꯥ ꯇꯥꯅ ꯑꯃꯨꯛ ꯇꯦꯁ ꯇꯧꯗꯨꯅ ꯍꯦꯟꯅ ꯃꯄꯥꯡꯒꯜ ꯀꯟꯈꯠꯅꯕ ꯊꯧꯔꯥꯡ ꯄꯥꯏꯈꯠꯂꯒꯅꯤ ꯍꯥꯏꯅꯁꯨ ꯔꯤꯄꯣꯔꯠ ꯑꯁꯤꯅ ꯃꯈꯥ ꯇꯥꯅ ꯐꯣꯡꯗꯣꯔꯛꯂꯤ꯫ ꯚꯦꯠꯅꯥꯝꯗ ꯇꯝꯊꯤꯔꯕ ꯏꯆꯥꯎꯅ ꯃꯤꯑꯣꯏ ꯃꯥꯄꯟ ꯁꯤꯍꯟꯈ꯭ꯔꯦ꯫ ꯍꯧꯈꯤꯕ ꯅꯨꯃꯤꯠ ꯈꯔꯅꯤ ꯑꯁꯤꯗ ꯔꯦꯀꯣꯔꯗ ꯑꯣꯏꯅ ꯑꯀꯟꯕ ꯅꯣꯡ ꯆꯨꯈꯤꯕꯗꯒꯤ ꯇꯝꯊꯤꯔꯕ ꯏꯆꯥꯎ ꯑꯣꯜꯂꯛꯇꯨꯅ ꯁꯦꯟꯇ꯭ꯔꯦꯜ ꯚꯦꯠꯅꯥꯝꯗ ꯃꯤꯑꯣꯏ ꯃꯥꯄꯟ ꯁꯤꯍꯟꯈ꯭ꯔꯦ ꯑꯃꯁꯨꯡ ꯃꯉꯥꯅ ꯊꯤꯕ ꯈꯪꯗꯅ ꯂꯩꯔꯤ ꯍꯥꯏꯅ ꯂꯩꯉꯥꯛꯅ ꯐꯣꯡꯗꯣꯛꯈ꯭ꯔꯦ꯫ ꯚꯦꯠꯅꯥꯝ ꯂꯩꯉꯥꯛꯅ ꯐꯣꯡꯗꯣꯛꯄ ꯋꯥꯔꯣꯜ ꯑꯃꯗ ꯂꯩꯕꯥꯛ ꯑꯗꯨꯒꯤ ꯈ꯭ꯋꯥꯏꯗꯒꯤ ꯁꯤꯡꯊꯥꯅꯤꯡꯉꯥꯏ ꯑꯣꯏꯔꯕ ꯕꯤꯆ ꯑꯃ ꯑꯣꯏꯕꯗ ꯅꯠꯇꯅ ꯍꯣꯌꯦꯟꯒꯤ ꯑꯦꯟꯁꯤꯌꯟ ꯇꯥꯎꯟ ꯑꯃꯁꯨ ꯑꯣꯏꯔꯤꯕ ꯗꯥꯅꯥꯡꯗ ꯏꯆꯥꯎ ꯑꯁꯤꯅ ꯃꯤꯑꯣꯏ ꯇꯔꯨꯛ ꯁꯤꯍꯟꯈꯤ ꯍꯥꯏꯔꯤ꯫ ꯇꯝꯊꯤꯔꯕ ꯏꯆꯥꯎ ꯑꯁꯤꯅ ꯁꯦꯟꯇ꯭ꯔꯦꯜ ꯚꯦꯠꯅꯥꯝꯗ ꯂꯩꯔꯤꯕ ꯌꯨꯝ ꯂꯥꯈ 1.3 ꯊꯨꯝꯖꯤꯟꯈꯤꯕꯒ ꯂꯣꯏꯅꯅ ꯂꯩꯕꯥꯛ ꯑꯗꯨꯗ ꯂꯝꯀꯣꯏꯕꯁꯤꯡꯅ ꯈ꯭ꯋꯥꯏꯗꯒꯤ ꯍꯦꯟꯅ ꯄꯨꯛꯅꯤꯡ ꯆꯤꯡꯁꯤꯟꯐꯝ ꯑꯣꯏꯔꯤꯕ ꯍꯨꯏ ꯑꯃꯁꯨꯡ ꯍꯣꯌꯦꯟꯗ ꯂꯩꯕ ꯌꯨꯝ ꯀꯌꯥꯁꯨ ꯏꯆꯥꯎꯅ ꯑꯃꯥꯡ ꯑꯇꯥ ꯊꯣꯛꯍꯟꯈ꯭ꯔꯦ ꯍꯥꯏꯔꯤ꯫ ꯚꯦꯠꯅꯥꯝ ꯑꯁꯤ ꯌꯥꯝꯅ ꯇꯣꯏꯅ ꯇꯝꯊꯤꯔꯕ ꯅꯣꯡꯂꯩ ꯅꯨꯡꯁꯤꯠ ꯑꯃꯁꯨꯡ ꯏꯆꯥꯎꯒꯤ ꯑꯋꯥꯕ ꯃꯥꯌꯣꯛꯅꯗꯨꯅ ꯂꯥꯛꯄꯒ ꯂꯣꯏꯅꯅ ꯄꯥꯛ ꯁꯟꯅ ꯑꯃꯥꯡ ꯑꯇꯥ ꯊꯣꯛꯄꯒꯤ ꯑꯋꯥꯕ ꯃꯥꯌꯣꯛꯅꯗꯨꯅ ꯂꯥꯛꯂꯤ꯫ ꯆꯍꯤ ꯈꯨꯗꯤꯡꯒꯤ ꯖꯨꯟꯗꯒꯤ ꯑꯣꯛꯇꯣꯕꯔ ꯐꯥꯎꯕ ꯑꯁꯤ ꯂꯩꯕꯥꯛ ꯑꯁꯤꯒꯤ ꯑꯣꯏꯅ ꯅꯣꯡꯂꯩ ꯅꯨꯡꯁꯤꯠ ꯃꯥꯌꯣꯛꯅꯕ ꯁꯤꯖꯟ ꯑꯃꯅꯤ ꯍꯥꯏꯅ ꯂꯩꯉꯥꯛꯀꯤ ꯃꯥꯏꯀꯩꯗꯒꯤ ꯐꯣꯡꯗꯣꯔꯛꯈꯤ꯫ ꯍꯥꯟꯅꯒꯤ ꯏꯝꯄꯦꯔꯤꯌꯦꯜ ꯀꯦꯄꯤꯇꯦꯜ ꯍꯣꯌꯟꯗ ꯆꯨꯈꯤꯕ ꯑꯀꯟꯕ ꯅꯣꯡ ꯑꯗꯨ ꯌꯨꯅꯦꯁꯀꯣꯒꯤ ꯂꯤꯁ꯭ꯠꯇ ꯆꯟꯈꯤꯕꯒ ꯂꯣꯏꯅꯅ ꯍꯧꯈꯤꯕ ꯅꯤꯡꯊꯧꯀꯥꯕ ꯅꯨꯃꯤꯠꯀꯤ ꯑꯊꯦꯡꯕ ꯐꯥꯎꯕꯗ ꯆꯨꯈꯤꯕ ꯑꯀꯟꯕ ꯅꯣꯡ ꯑꯗꯨ ꯁꯤꯡꯊꯥꯅꯤꯡꯉꯥꯏ ꯑꯣꯏꯅ ꯀꯟꯈꯤ ꯍꯥꯏꯔꯤ꯫ MM 1000ꯒꯤ ꯃꯊꯛꯇ ꯆꯨꯈꯤꯕ ꯑꯀꯟꯕ ꯅꯣꯡ ꯑꯗꯨꯅ ꯏꯆꯥꯎ ꯊꯣꯛꯇꯨꯅ ꯌꯨꯝ ꯀꯌꯥꯁꯨ ꯊꯨꯝꯖꯤꯟꯈꯤ ꯍꯥꯏꯔꯤ꯫ ꯍꯣꯌꯦꯟꯒ ꯅꯛꯅꯅ ꯂꯩꯕ ꯗꯅꯥꯡꯗꯁꯨ ꯃꯐꯝ ꯑꯗꯨꯒꯤ ꯔꯤꯖꯔꯚꯔ ꯀꯌꯥꯁꯨ ꯏꯁꯤꯡꯅ ꯄꯤꯛ ꯊꯟꯈꯤꯕꯒ ꯂꯣꯏꯅꯅ ꯇꯨꯔꯦꯜꯁꯤꯡꯒꯤ ꯏꯁꯤꯡꯒꯤ ꯏꯃꯥꯏꯁꯨ ꯀꯥ ꯍꯦꯟꯅ ꯋꯥꯡꯈꯠꯈꯤ ꯍꯥꯏꯔꯤ꯫ ꯄꯥꯛ ꯁꯟꯅ ꯁꯟꯗꯣꯔꯛꯈꯤꯕ ꯏꯆꯥꯎ ꯑꯗꯨꯅ ꯑꯀꯨꯠꯄꯗ ꯂꯩꯕ ꯃꯐꯝꯁꯤꯡ ꯇꯝꯅ ꯆꯦꯟꯊꯈꯤꯕꯒ ꯂꯣꯏꯅꯅ ꯑꯔꯕꯥꯟ ꯑꯦꯔꯤꯌꯥꯗ ꯆꯦꯜꯂꯤꯕ ꯇꯨꯔꯦꯜꯁꯤꯡꯒꯤ ꯏꯁꯤꯡꯒꯤ ꯏꯃꯥꯏꯁꯨ ꯍꯦꯟꯒꯠꯇꯨꯅ ꯗꯅꯥꯡ ꯑꯦꯔꯤꯌꯥꯗ ꯏꯆꯥꯎ ꯑꯃꯁꯨꯡ ꯆꯤꯡ ꯅꯤꯡꯈꯥꯏꯕ ꯌꯥꯕꯒꯤ ꯑꯀꯤꯕ ꯂꯩ ꯍꯥꯏꯔꯤ꯫ ꯂꯩꯉꯥꯛꯀꯤ ꯋꯦꯗꯔ ꯐꯣꯔꯀꯥꯁ꯭ꯠ ꯑꯦꯖꯦꯟꯁꯤꯅ ꯊꯝꯂꯛꯈꯤꯕ ꯋꯥꯔꯣꯜ ꯑꯃꯗ ꯃꯊꯪꯒꯤ ꯅꯨꯃꯤꯠ ꯅꯤꯅꯤ ꯐꯥꯎꯕꯗ ꯁꯦꯟꯇ꯭ꯔꯦꯜ ꯚꯦꯠꯅꯥꯝꯗ ꯑꯀꯟꯕ ꯅꯣꯡ ꯇꯥꯕꯒꯤ ꯑꯣꯏꯊꯣꯛꯄ ꯂꯩ ꯍꯥꯏꯔꯤ꯫ ꯑꯥꯔꯃꯤꯅ ꯀꯥꯞꯊꯣꯔꯛꯄ ꯅꯣꯡꯃꯩꯅ ꯄꯥꯟꯗꯨꯅ ꯁꯣꯛꯂꯦ꯫ ꯉꯁꯤ ꯅꯨꯃꯤꯠꯌꯨꯡꯕ ꯄꯨꯡ 12 ꯔꯣꯝ ꯇꯥꯕꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯨꯝꯕꯤ ꯁꯦꯇꯨꯄꯨꯔꯗ ꯂꯩꯕ ꯑꯅꯤꯁꯨꯕ ꯃꯍꯥ ꯔꯦꯖꯤꯃꯦꯟꯠꯀꯤ ꯀꯥꯡꯕꯨ ꯑꯃꯅ ꯀꯦꯁꯄꯔ ꯇꯣꯡꯗꯨꯅ ꯂꯥꯛꯄꯗ ꯀꯨꯝꯕꯤ ꯊꯣꯡ ꯃꯈꯥꯒꯤ ꯂꯝꯂꯣꯡ ꯃꯄꯥ ꯌꯧꯔꯛꯄꯗ ꯁꯣꯏꯗꯅ ꯀꯥꯞꯊꯣꯔꯛꯄ ꯅꯣꯡꯃꯩ ꯑꯃꯅ ꯃꯐꯝ ꯑꯗꯨꯗ ꯗꯨꯀꯥꯟ ꯐꯝꯗꯨꯅ ꯂꯩꯕ ꯀꯔꯦꯟ ꯐꯥꯕꯤꯗꯒꯤ ꯑꯣꯏꯅꯥꯝ ꯕꯤꯍꯥꯔꯤ ꯑꯦꯂꯥꯏꯁ ꯏꯕꯣꯝꯆꯥ 41 ꯀꯧꯕ ꯃꯤꯑꯣꯏ ꯑꯃ ꯌꯦꯠ ꯊꯪꯕ ꯈꯨꯎ ꯃꯈꯥꯗ ꯄꯥꯟꯗꯨꯅ ꯁꯣꯛꯄꯗꯒꯤ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ ZUFꯀ ꯁꯦꯟꯇꯔꯒ ꯅ꯭ꯌꯨ ꯗꯦꯜꯂꯤꯗ ꯁꯥꯟꯇꯤꯒꯤ ꯋꯥꯔꯤ ꯁꯥꯟꯅꯈ꯭ꯔꯦ꯫ ꯁꯤꯖꯐꯥꯌꯔ ꯑꯣꯐ ꯑꯣꯄꯔꯦꯁꯟꯒꯤ ꯈꯨꯌꯦꯛ ꯄꯤꯅꯈ꯭ꯔꯕ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯀ ꯁꯦꯟꯇ꯭ꯔꯦꯜ ꯂꯩꯉꯥꯛꯀ ꯅꯤꯄꯥꯟꯔꯛ ꯁꯨꯕ ꯔꯥꯎꯟꯒꯤ ꯁꯥꯟꯇꯤꯒꯤ ꯋꯥꯔꯤ ꯁꯥꯟꯅꯕꯒꯤ ꯃꯤꯐꯝ ꯉꯔꯥꯡ ꯅ꯭ꯌꯨ ꯗꯦꯜꯂꯤꯗ ꯄꯥꯡꯊꯣꯛꯈ꯭ꯔꯦ꯫ ꯑꯥꯏꯟꯅ ꯊꯤꯡꯈ꯭ꯔꯕ ꯂꯥꯂꯣꯡꯂꯨꯞ ZUFꯀꯤ ꯏꯟꯐꯣꯔꯃꯦꯁꯟ ꯑꯃꯗꯤ ꯄꯕ꯭ꯂꯤꯁꯤꯇꯤꯒꯤ ꯁꯦꯀ꯭ꯔꯦꯇꯔꯤ ꯂꯨꯏꯁ ꯒꯥꯡꯃꯩꯅ ꯊꯥꯗꯣꯔꯛꯈꯤꯕ ꯆꯦꯔꯣꯜ ꯑꯃꯗ ꯉꯔꯥꯡ ꯅꯤꯄꯥꯟꯂꯛ ꯁꯨꯕ ꯑꯣꯏꯅ ꯋꯥꯔꯤ ꯁꯥꯟꯅꯈꯤꯕ ꯑꯗꯨꯗ ꯏꯟꯗꯤꯌꯥ ꯂꯩꯉꯥꯛꯀꯤ ꯃꯥꯏꯀꯩꯗꯒꯤ ꯖꯦꯂꯤꯌꯥꯡꯔꯣꯡ ꯃꯤꯌꯥꯝꯒꯤ ꯈꯣꯡꯖꯪ, ꯃꯤꯌꯥꯝꯒꯤ ꯈꯨꯗꯣꯡꯆꯥꯗꯕ, ꯃꯤꯌꯥꯝꯒꯤ ꯈꯨꯗꯣꯡꯆꯥꯕ, ꯄꯣꯂꯤꯇꯤꯀꯦꯜ ꯔꯥꯏꯠꯁꯤꯡ ꯃꯁꯛ ꯈꯪꯕꯒ ꯂꯣꯏꯅꯅ ꯏꯀꯥꯏ ꯈꯨꯝꯅꯩ ꯍꯥꯏꯔꯛꯈꯤ ꯍꯥꯏꯔꯤ꯫ ꯖꯦꯂꯤꯌꯥꯡꯔꯣꯡ ꯃꯤꯌꯥꯝꯒꯤ ꯂꯩꯔꯤꯕ ꯄꯣꯂꯤꯇꯤꯀꯦꯜ ꯏꯁꯨ ꯑꯁꯤꯒꯤ ꯆꯞ ꯆꯥꯕ ꯋꯥꯔꯣꯏꯁꯤꯟ ꯑꯃ ꯄꯨꯔꯛꯅꯕꯒꯤ ꯃꯇꯥꯡꯗ ꯐ꯭ꯔꯦꯝꯋꯥꯔꯛ ꯑꯃ ꯄꯨꯊꯣꯛꯅꯕꯒꯤ ꯋꯥꯐꯝꯁꯤꯡ ꯈꯟꯅꯈꯤ ꯍꯥꯏꯔꯤ꯫ ꯉꯔꯥꯡꯒꯤ ꯋꯥꯔꯤ ꯁꯥꯟꯅꯕ ꯑꯗꯨꯗ ꯅꯥꯀꯜ ꯑꯅꯤꯃꯛꯀꯤ ꯗ꯭ꯔꯥꯐ ꯄ꯭ꯔꯣꯐꯥꯏꯜꯁꯤꯡ ꯈꯨꯠꯁꯤꯟꯅꯈꯤ꯫ ꯖꯦꯂꯤꯌꯥꯡꯔꯣꯡꯒꯤ ꯑꯣꯏꯕ ꯏꯁꯨ ꯑꯁꯤꯒꯤ ꯃꯇꯥꯡꯗ ꯑꯣꯏꯊꯣꯛꯄ ꯌꯥꯕ ꯁ꯭ꯇ꯭ꯔꯛꯆꯔꯦꯜ ꯐ꯭ꯔꯦꯝꯋꯥꯔꯛ ꯑꯃꯒꯤ ꯃꯈꯥꯗ ꯅꯤꯡꯊꯤꯅ ꯈꯟꯅꯈꯤ ꯍꯥꯏꯔꯤ꯫ ꯂꯣꯏꯅꯅ ꯃꯈꯥ ꯇꯥꯕ ꯋꯥꯔꯤ ꯁꯥꯟꯅꯕ ꯃꯇꯝꯗ ꯊꯤꯟꯊꯕ ꯇꯧꯗꯅ ꯋꯥꯔꯣꯏꯁꯤꯟ ꯑꯃ ꯄꯨꯔꯛꯅꯕꯒꯤ ꯇꯔꯝ ꯑꯃꯗꯤ ꯂꯣꯖꯤꯛꯁꯤꯡ ꯍꯦꯟꯅ ꯃꯆꯥ ꯈꯥꯏꯅ ꯈꯟꯅꯅꯕꯒꯤꯗꯃꯛ ꯅꯥꯀꯜ ꯑꯅꯤꯃꯛꯅ ꯈꯟꯅꯈꯤ ꯍꯥꯏꯔꯤ꯫ ꯁꯦꯟꯇ꯭ꯔꯦꯜ ꯂꯩꯉꯥꯛꯀ ꯇꯥꯡꯀꯛ ꯅꯥꯏꯅ ꯋꯥꯔꯤ ꯁꯥꯟꯅꯕ ꯑꯁꯤꯒ ꯂꯣꯏꯅꯅ ꯑꯁꯥꯝ, ꯅꯥꯒꯥꯂꯦꯟ ꯑꯃꯗꯤ ꯃꯅꯤꯄꯨꯔꯗ ꯂꯩꯔꯤꯕ ꯖꯦꯂꯤꯌꯥꯡꯔꯣꯡꯒꯤ ꯃꯤꯌꯥꯝꯅ ꯃꯄꯨꯡ ꯐꯥꯅ ꯁꯧꯒꯠꯄꯒ ꯂꯣꯏꯅꯅ ꯖꯦꯂꯤꯌꯥꯡꯔꯣꯡ ꯃꯤꯌꯥꯝꯒꯤ ꯂꯩꯔꯤꯕ ꯄꯣꯂꯤꯇꯤꯀꯦꯜ ꯏꯁꯨ ꯑꯁꯤ ꯃꯄꯨꯡ ꯐꯥꯅ ꯂꯣꯏꯁꯤꯟꯃꯤꯟꯅꯁꯤ ꯍꯥꯏꯅ ꯆꯦꯔꯣꯜ ꯑꯁꯤꯗ ꯄꯜꯂꯛꯂꯤ꯫